이따 말고기 헬로 힌자비도 영남 야미 헬비 힌자비니 아코이니 마야 마약적이 야마 투는 젠톡하고 파이고 마냐 현자께 투하이로 마음 야말레야바지 아코이니 현자께 로니께 투하려가 마냐 코이니 자 속에 떠오르니 숭이 있다. 아이코이니 젠 돌아보고 얌는 바라보니 마기 마삭도 우보다 아이니 바깥 만두나 구사이가 로이를 쏠라보니 있다. 에이씨 냥지 마구지 해말리 해있다 그나나 부기로이더노 망악두는 람묵 상도락래 아두가 마삭도 어떡나 티 그래 아이코이 티 하이지 마나 해나 묵티 있다. 아코니 있다 아이냐 과이도 진각이 뭐지 아주 마삭치 가봐 헬로 힌자비도 또 나오냐 헬로이 사생비 하냐 아주 마이두기니 마디 야라로이다 빵크라바 또 나오니 헬로이 힌자비두나 로이나 숨크라바니 아이코이다부 싱하우버기 난토라이니 있다. 타로이 아이나 렘나 칵 타로이 부부 톰바 낭디 아기 약나 보이나 아담 레오라가네 그다이다기노 헨탁 만남세 아이나 헨탁 가리 만남세 하이나 제 캉나 따오게 하이바 마타곰 헨탁 따이다이다나 꼬이차 찰리베세 가나노 마시기 만남시디 아이나 하이바 인다바 삭테이바 바캉 아니두니다나 레야모 ngasi디 캉가니 티 그래 마두기 힌사비두기 마삭도 온통나 티 그래 치바 해보고 가이가 한무야니 있다 무가 무래 치가 치래 무치 하이두니 있다 그나도노 너코이나 호직 티티 하이드나 페나 강리도 너코이나 티 하이리도 아이고다라 냐띠 낭원데 치 하이부 냐띠 냥지 사치네 파제히 아두디 그나도노 낭나 호직 티 하이리도 아이가 치 하이두지 또 망원다니 꼭 빗다니 소해 아잉원의 티가 아니나 마나 마신 티리니 마나 혹직다 티 하리도 헬로이 힌자비 낭원더니 헤 마시 이군녀샤 마신자께 아도 티군녀샤 아이냐 감간다 헬로이 사케면서 삭치 하케 하 아이냐 치 하이두지 낭원다니냐 꼭빗 이야 아잉원의 삭 티가 아니나 능 그얌 파자라드나 능 난 하와까누 해나 야레 또 너코이 아니나 카나리도 따닝드레 나 진티방 악다니 너코이 아니마 아잉원다 카리엠나바기 캉가니 이야 이마 나시지 괜히 로야잖아 이마 이따 아잉아 사이다우나 기만드나 구다이다 용가 묵지 찰레 있다. 나는 저것도 하고 있다 아이지 젤레 하이 야 아이고 있다 아이고 이씨 이따오 기만도나 아이코이 아니디 온톡나 간나 시엘로레다 우콩 소이다 ngayakdang pamkisira Hoine itaw, ay suyam na wari. Suay sida ngayak tak pangkisi. 헬로이 힌사비도 ngasi디 masak phajana uhore he itaw tonaw da mana bijarido kari oramdaw mali itaw Karibu oine hagi itaw. Tambaw da pizza ki batin trok mayam to. Madubak oidoine itaw. Mana tonaw da pizzari to. Chakti shorat natre he itaw. oirabani itaw 헬로이 힌사비나 tonaw da bijarido
ꯇꯤꯟꯊ꯭ꯔꯣꯛ ꯁꯣꯏꯗꯅ ꯑꯣꯏꯗꯣꯏꯅꯤ ꯅꯣꯏ ꯑꯅꯤꯗꯤ ꯆꯥꯅꯤꯡꯗ꯭ꯔꯣ ꯍꯦ ꯑꯣꯛ ꯃꯥꯟꯕ ꯅꯃꯤꯠꯇꯨ ꯎꯗ꯭ꯔꯥ ꯍꯥ ꯅꯪ ꯅꯃꯥꯏꯗ ꯀꯤꯟꯅ ꯊꯤꯟꯖꯤꯜꯂꯛꯀꯅꯤꯀꯣ ꯅꯪ ꯍꯩꯀꯨ ꯃꯥꯟꯕ ꯄꯤꯛꯄꯒꯤ ꯍꯧꯅꯕꯤ ꯋꯥꯒꯗꯤ ꯆꯥꯎꯅ ꯉꯥꯡꯉꯤꯅꯦ ꯍꯥ ꯅꯪꯅ ꯅꯊꯧ ꯂꯩꯇꯗꯅ ꯑꯩꯉꯣꯟꯗ ꯊꯦꯡꯖꯤꯜꯂꯛꯑꯒ ꯌꯥꯔꯦꯁꯦ ꯅꯣꯏꯅ ꯈꯟꯅꯔꯤꯗꯣ ꯇꯣꯛꯑꯣ ꯌꯥꯍꯣꯕꯒ ꯑꯩꯈꯣꯏ ꯑꯅꯤꯗꯤ ꯍꯦꯂꯣꯏ ꯍꯤꯡꯆꯥꯕꯤꯗꯨꯅ ꯆꯥꯒꯦ ꯇꯧꯕꯗ ꯀꯤꯃꯟꯗꯨꯅ ꯆꯦꯜꯂꯛꯄꯅꯤ ꯅꯣꯏꯗ ꯅꯠꯇꯦꯅꯦꯍꯦ ꯄꯤꯛꯇ꯭ꯔꯣꯒ ꯑꯩꯈꯣꯏꯅꯤꯁꯨ ꯍꯦꯂꯣꯏ ꯍꯤꯡꯆꯥꯕꯤꯗꯨꯅ ꯇꯤꯟ ꯐꯥꯔꯒ ꯄꯤꯖꯒꯦ ꯇꯧꯕꯗ ꯀꯤꯝꯕꯟꯗꯨꯅ ꯆꯦꯜꯂꯛꯂꯤꯅꯤꯅꯦ ꯇꯨ ꯑꯁꯤꯗ ꯇꯣꯅꯥꯎ ꯂꯥꯛꯑꯦ ꯁꯛ ꯐꯖꯕ ꯏꯇꯥꯎꯈꯣꯏ ꯑꯩꯉꯣꯟꯗ ꯌꯦꯠꯄ ꯌꯥꯕ ꯃꯈꯩ ꯌꯦꯠꯂꯝꯃꯒ ꯁ꯭ꯋꯥꯏꯁꯤꯗ ꯑꯃꯨꯛ ꯊꯦꯡꯅꯔꯦꯅꯦ ꯍꯥ ꯇꯣꯅꯥꯎ ꯍꯥꯏꯕ ꯑꯉꯥꯎꯕ ꯀꯔꯤꯅꯣ ꯅꯪꯅ ꯍꯦꯂꯣꯏ ꯍꯤꯡꯆꯥꯕꯤꯗꯨꯅ ꯏꯟꯕ ꯇꯤꯟꯊ꯭ꯔꯣꯛ ꯆꯥꯔꯤꯗꯣ ꯍꯥ ꯅꯪꯕꯨ ꯍꯦꯂꯣꯏ ꯍꯤꯡꯆꯥꯕꯤꯒꯤ ꯃꯁꯛꯇꯨ ꯎꯔꯕ ꯅꯠꯇ꯭ꯔꯣ ꯑꯁꯨꯛ ꯊꯤꯈ꯭ꯔꯕ ꯍꯤꯡꯆꯥꯕꯤꯗꯨꯕꯨ ꯀꯔꯤꯒꯤꯅꯣ ꯅꯪꯅ ꯍꯦꯂꯣꯏ ꯁꯔꯦꯡꯕꯤ ꯀꯧꯔꯤꯗꯨꯕꯨ ꯅꯪꯕꯨ ꯅꯃꯤꯠꯀꯗꯣ ꯇꯥꯡꯉꯕ꯭ꯔꯣ ꯍꯥ ꯍꯣꯏꯅꯦ ꯑꯗꯨꯛ ꯌꯥꯝꯅ ꯃꯁꯛ ꯊꯤꯕ ꯍꯦꯂꯣꯏ ꯍꯤꯡꯆꯥꯕꯤꯗꯨꯕꯨ ꯀꯔꯤꯒꯤꯅꯣ ꯅꯪꯅ ꯐꯖꯩ ꯍꯥꯏꯔꯤꯗꯨꯕꯣ ꯅꯪꯁꯦ ꯉꯥꯎꯔꯦ ꯍꯥꯏꯗꯣ ꯆꯨꯝꯗꯧ ꯃꯥꯜꯂꯦ ꯍꯦ ꯁꯛꯊꯤꯕ ꯑꯩꯒꯤ ꯌꯦꯛꯅꯕ ꯁꯥ ꯃꯁꯥꯕꯤ ꯇꯣꯅꯥꯎ ꯑꯩ ꯂꯩꯅ ꯑꯩꯒꯤ ꯊꯋꯥꯏ ꯑꯣꯏꯔꯤꯕ ꯍꯦꯂꯣꯏ ꯁꯛꯍꯦꯟꯕꯤꯒꯤ ꯃꯔꯝꯗ ꯑꯗꯨꯝꯅ ꯊꯤꯅ ꯄꯦꯟꯅ ꯆꯩꯗꯨꯅ ꯉꯥꯡꯕꯗꯤ ꯅꯈꯣꯏꯒꯤ ꯀꯔꯤ ꯅꯇꯤꯛ ꯂꯩ ꯍꯧꯖꯤꯛ ꯑꯩꯈꯣꯏꯅ ꯂꯦꯞꯂꯤꯕꯁꯤ ꯑꯆꯧꯕ ꯂꯥꯟꯐꯝꯅꯤ ꯑꯩꯒꯤ ꯍꯦꯂꯣꯏ ꯁꯛꯍꯦꯟꯕꯤꯕꯨ ꯊꯤ ꯍꯥꯏꯔꯤꯕ ꯅꯈꯣꯏ ꯄꯨꯝꯅꯃꯛ ꯑꯩꯒꯤ ꯌꯦꯛꯅꯕꯅꯤ ꯅꯈꯣꯏ ꯉꯁꯤꯗꯤ ꯑꯃꯠꯇ ꯑꯩꯅ ꯂꯦꯝꯅ ꯈꯛ ꯊꯥꯔꯔꯣꯏ ꯏꯌꯥ ꯑꯁꯦꯡꯕ ꯍꯥꯏꯕꯤꯔꯒ ꯃꯥꯅ ꯑꯩꯈꯣꯏꯁꯦ ꯑꯉꯥꯎꯕ ꯌꯦꯛꯅꯕ ꯑꯣꯏꯅ ꯈꯜꯂꯤꯅꯦ ꯁꯦ ꯃꯁꯤ ꯉꯥꯎꯔꯦ ꯍꯥꯏꯕꯁꯤ ꯅꯈꯣꯏꯁꯨ ꯂꯣꯏꯅ ꯌꯥꯔꯕ ꯅꯠꯇ꯭ꯔꯣ ꯏꯇꯥꯎ ꯁꯥ ꯌꯥꯔꯦ ꯌꯥꯔꯦ ꯏꯌꯥ ꯂꯩꯔꯝꯃꯨ ꯈꯪꯒꯅꯤ ꯅꯣꯏ ꯍꯩꯌꯥ ꯂꯩꯔꯝꯃꯨ ꯅꯈꯣꯏ ꯂꯣꯏꯅ ꯆꯥꯊꯣꯛꯀꯦ ꯉꯁꯤꯗꯤ ꯂꯩꯔꯝꯃꯨ ꯈꯪꯒꯅꯤ ꯍꯦꯂꯣꯏ ꯍꯤꯡꯆꯥꯕꯤꯁꯤ ꯑꯃꯨꯛ ꯂꯥꯛꯑꯦ ꯆꯦꯜꯂꯣ ꯈꯪꯕ꯭ꯔꯥ ꯍꯧꯖꯤꯛꯇꯤ ꯑꯩꯒꯤ ꯍꯦꯂꯣꯏ ꯁꯛꯍꯦꯟꯕꯤ ꯂꯥꯛꯂꯦꯗꯅ ꯚꯨꯠ ꯅꯨꯄꯤꯗꯣ ꯑꯃꯨꯛ ꯂꯩꯍꯧꯔꯕꯅꯤ ꯆꯦꯜꯂꯣ ꯚꯨꯠ ꯅꯨꯄꯤꯗꯣ ꯑꯃꯨꯛ ꯂꯩꯍꯧꯔꯕꯅꯤ ꯆꯦꯜꯂꯣ ꯅꯣꯏ ꯍꯤꯡꯅꯕ ꯆꯦꯟꯅꯔꯣ ꯆꯦꯜꯂꯣ ꯚꯨꯠ ꯅꯨꯄꯤꯗꯣ ꯇꯣꯅꯥꯎꯒ ꯂꯩꯍꯧꯔꯕꯅꯤ ꯆꯦꯜꯂꯣ ꯍꯦ ꯅꯣꯏꯕꯨ ꯉꯥꯏꯈꯣꯅꯦ ꯑꯃꯨꯛꯇ ꯉꯥꯏꯈꯣꯅꯦ ꯅꯣꯏꯕꯣ ꯍꯦ ꯅꯣꯏꯕꯨ ꯉꯥꯏꯈꯣꯅꯦ ꯑꯃꯨꯛꯇ ꯉꯥꯏꯈꯣꯅꯦ ꯅꯣꯏꯕꯣ ꯄꯨꯄꯨ ꯇꯣꯝꯕ ꯇꯣꯅꯥꯎꯗꯨ ꯍꯦꯂꯣꯏ ꯚꯨꯠ ꯅꯨꯄꯤꯗꯨꯒ ꯑꯃꯨꯛ ꯂꯩꯍꯧꯔꯕꯅꯤ ꯃꯥꯗꯤ ꯚꯨꯠ ꯅꯨꯄꯤꯗꯨꯗ ꯄꯨꯡꯉꯥꯎ ꯉꯥꯎꯔꯦ ꯍꯦꯂꯣꯏ ꯅꯨꯄꯤꯗꯨꯅ ꯁꯨꯝꯕꯗ ꯇꯣꯅꯥꯎꯗꯤ ꯄꯨꯡꯉꯥꯎ ꯉꯥꯎꯍꯧꯔꯕꯅꯤ ꯑꯩꯈꯣꯏꯗꯤ ꯃꯥꯒꯤ ꯂꯥꯡꯗ ꯊꯨꯔꯔꯣꯏ ꯆꯦꯜꯂꯣ ꯄꯨꯄꯨ ꯇꯣꯝꯕ ꯇꯣꯅꯥꯎꯁꯤ ꯀꯝꯗꯧꯅꯤ ꯃꯥꯅ ꯂꯝ ꯌꯥꯝ ꯍꯦꯟꯕ ꯌꯥꯗꯦꯗ ꯏꯕꯣ ꯃꯥꯒꯤ ꯍꯦꯂꯣꯏ ꯅꯨꯄꯤꯗꯨꯁꯨ ꯃꯃꯥꯏꯗꯤ ꯍꯥꯏꯐꯦꯠ ꯏꯀꯥꯏꯕ ꯈꯪꯈꯤꯗ꯭ꯔꯦ ꯃꯃꯥꯏꯗꯨ ꯁꯥꯎꯟ ꯎꯞꯄꯖꯥꯅꯤ ꯁꯩꯇ ꯑꯩ ꯉꯝꯕ ꯂꯥꯛꯑꯣ ꯍꯦꯂꯣꯏ ꯁꯛꯍꯦꯟꯕꯤ ꯁꯛꯊꯤꯕ ꯄꯥꯈꯪ ꯃꯈꯩ ꯂꯣꯏꯅ ꯆꯦꯟꯈ꯭ꯔꯦ ꯍꯧꯖꯤꯛꯇꯤ ꯁꯛ ꯐꯖꯕ ꯇꯣꯅꯥꯎ ꯏꯇꯣꯝꯇ ꯉꯥꯏꯍꯧꯔꯦ ꯑꯗꯣ ꯅꯪ ꯁꯥꯎꯔꯛꯀꯅꯨ ꯍꯧꯖꯤꯛꯁꯨ ꯑꯩꯅ ꯎꯕꯗ ꯅꯪꯁꯦ ꯅꯁꯛ ꯑꯁ꯭ꯋꯥꯏꯗ ꯊꯤꯔꯤꯁꯤ ꯀꯩꯒꯤꯅꯣ ꯀꯣꯛ ꯄꯤꯛꯅ ꯍꯥꯏꯔꯝꯕ ꯅꯪꯁꯦ ꯀꯤꯕ ꯑꯃ ꯌꯥꯎꯅ ꯊꯤ ꯍꯥꯏꯔꯤꯁꯦ ꯆꯨꯝꯗꯣꯏ ꯖꯥꯠꯂꯥ ꯑꯩꯒꯤ ꯑꯁꯦꯡꯕ ꯁꯛꯇꯝ ꯑꯁꯤ
ꯃꯉꯣꯟꯗ ꯑꯁꯨꯛ ꯀꯨꯏꯅ ꯎꯍꯟꯗꯨꯅ ꯊꯝꯂꯕꯗꯤ ꯑꯩ ꯀꯅꯥꯅꯣ ꯈꯪꯈꯤꯕ ꯇꯥꯔꯦ. ꯀꯔꯤ ꯋꯥꯅꯣꯗ ꯇꯥꯇꯣꯅꯥꯎ? ꯑꯩꯕꯨ ꯁꯛꯊꯤ ꯍꯥꯏꯔꯤꯕ ꯃꯈꯣꯏꯗꯣ ꯑꯩꯕꯨ ꯃꯨꯟꯅ ꯌꯦꯡꯗ꯭ꯔꯗꯨꯅ ꯇꯧꯔꯤꯕꯅꯦ. ꯍꯥꯏꯔꯛꯎꯅꯦ, ꯑꯩꯁꯤꯕꯨ ꯁꯛꯊꯤꯕ꯭ꯔꯥ ꯍꯥꯏꯕ? ꯊꯤꯗꯦꯍꯦ, ꯅꯪꯗꯤ ꯅꯁꯛ ꯐꯖꯃꯟꯕꯗꯨꯗ ꯑꯩꯅ ꯍꯦꯂꯣꯏ ꯁꯛꯍꯦꯟꯕꯤ ꯍꯥꯏꯅ ꯀꯧꯔꯤꯗꯨꯅꯤ. ꯃꯗꯨꯒꯤ ꯀꯣꯛꯄꯤꯛ ꯍꯥꯏꯕ ꯌꯦꯇꯨꯝ ꯃꯥꯟꯕꯗꯨꯅ ꯉꯥꯡꯕ ꯋꯥꯕꯨ. ꯑꯗꯨꯅꯦꯕ ꯑꯩꯅꯁꯨ ꯑꯃꯨꯛꯀ ꯍꯥꯏꯔꯤꯁꯤꯅꯤ, ꯅꯪꯒꯤ ꯃꯤꯠꯇ ꯑꯩꯕꯨ ꯁꯦꯔꯥꯟ ꯇꯨꯔꯥꯟ ꯎꯕꯗꯣ ꯇꯣꯛꯑꯣ ꯍꯥꯏꯕ. ꯑꯩꯗꯤ ꯅꯪꯒꯤ ꯍꯦꯂꯣꯏ ꯁꯛꯍꯦꯟꯕꯤꯅꯦ, ꯍꯦꯂꯣꯏ ꯁꯛꯍꯦꯟꯕꯤ. ꯉꯁꯤꯗꯤ ꯇꯣꯅꯥꯎ ꯑꯩꯁꯦ ꯋꯥꯈꯜ ꯀꯌꯥꯗ ꯅꯨꯡꯉꯥꯏꯔꯕ. ꯉꯁꯥꯏꯒꯤ ꯅꯨꯡꯁꯤꯔꯝꯕ ꯌꯥꯔꯕꯅꯤ, ꯃꯗꯨꯒꯤ ꯄꯨꯄꯨ ꯇꯣꯝꯕ ꯍꯥꯏꯕ ꯚꯨꯠꯇꯨꯅ ꯍꯦꯛ ꯀꯥꯔꯟ ꯇꯥꯁꯜꯂꯛꯇꯅꯕ. ꯑꯗꯨ ꯍꯦꯂꯣꯏ ꯁꯛꯍꯦꯟꯕꯤ, ꯂꯥꯛꯑꯣ, ꯑꯆꯤꯛꯄ ꯃꯐꯝ ꯑꯃ ꯌꯦꯡꯂꯒ ꯑꯩꯈꯣꯏ ꯑꯅꯤ ꯋꯥꯔꯤ ꯉꯥꯏꯍꯥꯛ ꯆꯤꯛꯊꯅꯔꯨꯁꯤ. ꯂꯥꯛꯑꯣ. ꯑꯩꯕꯨ ꯃꯁꯤꯒꯤ ꯅꯨꯄꯥꯁꯤ ꯇꯥꯟꯖꯥ ꯐꯪꯂꯤꯉꯩꯁꯤꯗ ꯍꯥꯠꯇꯣꯛꯍꯧꯔꯁꯤꯔꯥ? ꯈꯨꯟꯁꯤꯗ ꯑꯩꯕꯨ ꯀꯤꯗꯕ ꯍꯥꯏꯔꯒꯗꯤ ꯃꯍꯥꯛꯀ ꯄꯨꯄꯨ ꯇꯣꯝꯕꯒ ꯃꯈꯣꯏ ꯑꯅꯤ ꯈꯛꯇꯅꯤ. ꯃꯈꯣꯏ ꯑꯅꯤꯁꯤ ꯀꯨꯏꯅ ꯍꯤꯡꯍꯟꯗꯨꯅ ꯊꯝꯂꯕꯗꯤ ꯈꯨꯟ ꯑꯁꯤꯕꯨ ꯑꯩꯅ ꯈꯨꯗꯨꯝ ꯆꯟꯕ ꯉꯝꯂꯔꯣꯏ. ꯇꯥꯟꯖꯥ ꯐꯪꯂꯤꯉꯩꯁꯤꯗ ꯅꯨꯄꯥ ꯑꯁꯤ ꯍꯥꯠꯇꯣꯛꯍꯧꯔꯒꯦ. ꯌꯥ! ꯂꯥꯛꯑꯣ ꯍꯦꯂꯣꯏ ꯁꯛꯍꯦꯟꯕꯤ, ꯂꯥꯛꯑꯣ ꯃꯤ ꯅꯪꯕꯣ. ꯑꯌꯥ, ꯍꯦꯂꯣꯏ ꯁꯛꯍꯦꯟꯕꯤ. ꯄꯨꯄꯨ ꯇꯣꯝꯕ! ꯅꯪ! ꯄꯨꯄꯨ ꯇꯣꯝꯕ, ꯀꯔꯤꯒꯤꯅꯣ ꯅꯪꯅ ꯑꯩꯒꯤ ꯍꯦꯂꯣꯏ ꯁꯛꯍꯦꯟꯕꯤꯗ ꯍꯟꯖꯤꯟ ꯍꯟꯖꯤꯟ ꯐꯨꯔꯤꯕꯁꯦ? ꯅꯪ ꯇꯣꯅꯥꯎ ꯁꯥꯎꯔꯛꯄ ꯄꯥꯝꯕ꯭ꯔꯥ ꯍꯥ? ꯍꯩꯌꯥꯄꯪ ꯒꯙꯥ, ꯃꯁꯤꯕꯨ ꯀꯔꯝꯕ ꯀꯥꯟꯗ ꯋꯥꯈꯜ ꯇꯥꯔꯛꯀꯗꯣꯏꯅꯣꯅꯦ? ꯅꯪ ꯉꯁꯥꯏ ꯑꯩꯅ ꯀꯥꯎꯕꯗꯣ ꯑꯃꯨꯛꯀ ꯀꯥꯎꯔꯛꯇ꯭ꯔꯤꯉꯩꯗ ꯆꯠꯍꯧꯔꯣ ꯏꯕꯣ. ꯅꯠꯇ꯭ꯔꯕꯗꯤ ꯅꯪ ꯀꯌా ꯃꯊꯣꯡ ꯆꯥꯔꯔꯣꯏ. ꯈꯪꯒꯅꯤ ꯅꯪ. ꯃꯁꯤ ꯍꯦ, ꯃꯗꯨꯗꯤ ꯇꯧꯔꯛꯀꯅꯨꯍꯦ. ꯃꯊꯣꯡ ꯆꯥꯕ ꯑꯍꯟ ꯅꯠꯇꯦꯗ ꯃꯁꯤ. ꯑꯣ ꯍꯦꯂꯣꯏ ꯁꯛꯍꯦꯟꯕꯤ, ꯑꯣ ꯍꯦꯂꯣꯏ ꯁꯛꯍꯦꯟꯕꯤ, ꯅꯪꯗꯤ ꯅꯕꯨꯡ ꯇꯣꯅꯥꯎ ꯑꯩꯕꯨ ꯊꯥꯗꯣꯛꯂꯝꯂꯒ ꯆꯠꯈ꯭ꯔꯕꯣꯏ. ꯅꯪꯅ ꯑꯩꯕꯨ ꯎꯆꯦꯛ ꯃꯆꯥ ꯄꯨꯕꯒꯨꯝ ꯑꯇꯤꯌꯥꯗ ꯀꯣꯏꯄꯥꯏ ꯄꯥꯏꯔꯝꯕꯗꯣ, ꯑꯣ ꯀꯌꯥꯗ ꯅꯨꯡꯉꯥꯏꯈꯤꯕ. ꯅꯪꯕꯨ ꯑꯩꯒꯤ ꯇꯧꯁꯤ ꯌꯦꯡꯕ ꯉꯝꯂꯤꯕ꯭ꯔꯣ ꯍꯦꯂꯣꯏ ꯁꯛꯍꯦꯟꯕꯤ? ꯃꯁꯤ ꯄꯨꯝꯅꯃꯛꯁꯦ ꯄꯨꯄꯨ ꯇꯣꯝꯕ ꯅꯪꯅ ꯊꯣꯟꯕ ꯉꯥꯛꯇꯅꯤ. ꯃꯗꯨꯒꯤ ꯕꯨꯠ ꯍꯅꯨꯕꯗꯣ ꯃꯥ ꯌꯥꯝ ꯐꯠꯇꯕꯅꯤ. ꯍꯦꯂꯣꯏ ꯁꯛꯍꯦꯟꯕꯤꯒ ꯑꯩꯒ ꯊꯨꯡꯅꯕ ꯃꯥꯅ ꯁꯨꯛꯄꯥꯝ ꯄꯥꯝꯗꯦ. ꯍꯧꯖꯤꯛꯇꯤ ꯃꯥ ꯑꯩ ꯌꯦꯛꯅꯕ ꯑꯣꯏꯔꯕꯅꯤ. ꯄꯨꯄꯨ ꯇꯣꯝꯕ, ꯅꯪ ꯈꯪꯒꯅꯤ. ꯍꯣꯏ ꯇꯣꯅꯥꯎ, ꯅꯪ ꯄꯨꯄꯨ ꯇꯣꯝꯕꯅ ꯑꯃꯨꯛꯇ ꯂꯥꯛꯇꯕ ꯌꯥꯗꯦ ꯍꯥꯏꯔꯤ. ꯆꯠꯁꯤ. ꯀꯔꯤ? ꯄꯨꯄꯨ ꯇꯣꯝꯕꯅ ꯑꯩ ꯀꯧꯋꯦ ꯍꯥꯏꯕ? ꯃꯥꯗꯤ ꯑꯩꯒꯤ ꯌꯦꯛꯅꯕ ꯑꯣꯏꯔꯕꯅꯤ. ꯃꯥꯅ ꯑꯩꯒꯤ ꯍꯦꯂꯣꯏ ꯁꯛꯍꯦꯟꯕꯤꯕꯨ ꯑꯩꯒꯤ ꯏꯐꯝꯗꯒꯤ ꯁꯦꯠꯇꯨꯅ ꯄꯨꯕꯤꯈꯤꯕꯅꯤ. ꯌꯦꯡꯉꯨꯅꯦꯁꯦ, ꯀꯌꯥꯗ ꯃꯆꯣꯡ ꯃꯄꯥꯡ ꯅꯥꯏꯗ꯭ꯔꯤꯕꯅꯣꯅꯦꯁꯦ? ꯃꯥꯒꯤꯗꯃꯛ ꯐꯅꯕ ꯁꯤꯟꯕꯤꯔꯤꯕ ꯄꯨꯄꯨ ꯇꯣꯝꯕꯗ ꯑꯣꯟꯁꯤꯜꯂꯒ ꯁꯥꯎꯔꯤꯅꯦꯁꯦ. ꯂꯥꯛꯑꯣ, ꯆꯠꯁꯤ. ꯁ꯭ꯋꯥꯏꯗ ꯋꯥꯊꯤ ꯉꯥꯡꯂꯒ ꯂꯩꯕꯅ ꯀꯥꯟꯅꯔꯣꯏ. ꯍꯦ, ꯋꯥꯊꯤ ꯉꯥꯡꯕ ꯍꯥꯏꯁꯤ ꯀꯅꯥꯗꯅꯣ? ꯅꯣꯏꯅ ꯉꯥꯡꯂꯤꯗꯨ ꯑꯩꯉꯣꯟꯗꯔ ꯍꯥ? ꯏꯌꯥ, ꯃꯁꯤꯒꯤ ꯑꯉꯥꯡꯁꯤ ꯑꯣꯟꯊꯣꯛꯅ ꯃꯊꯣꯡ ꯆꯥꯈꯤꯗ꯭ꯔꯦꯗ. ꯅꯪ ꯆꯠꯀꯦ ꯍꯥꯏꯕ꯭ꯔꯥ ꯆꯠꯂꯣꯏ ꯍꯥꯏꯕ꯭ꯔꯥ? ꯆꯠꯂꯣꯏ. ꯃꯥꯅ ꯀꯧꯔꯒ ꯑꯩꯅ ꯍꯦꯛꯇ ꯆꯠꯀꯗ꯭ꯔꯣ? ꯆꯠꯂꯣꯏ, ꯁꯨꯡꯆꯠ ꯍꯦꯛ ꯆꯠꯂꯣꯏ. ꯇꯥꯡꯉꯝꯕ, ꯃꯁꯤꯒ ꯑꯣꯟꯁꯤꯟꯅꯗꯨꯅ ꯉꯥꯡꯅꯕ ꯀꯥꯟꯗꯗꯤ ꯍꯦꯛꯇ ꯐꯥꯔꯒ ꯄꯨꯈ꯭ꯔꯁꯤ. ꯃꯗꯨꯅ ꯐꯔꯅꯤ. ꯍꯦ, ꯍꯩꯃꯥ, ꯊꯥꯗꯣꯛꯎꯅꯦ.
थादोने नोइसे अइंगोंदो उसित्रिरा हा ए मा थादोने असा सकहेनबी मोंसोंपाटकी सकहेनबी थरोदगी हेनबनी मसक मतौदी फजबीनीने हो मसक मतौदी फजबीनीने साखावरो साखावरो पेनबा साखावरो हौजिक तोनावगा नखोय अनि हेलोय साखेनबिगी इसै sakpa phanglaroi साखावरो साखावरो हे थादोने नोइगिसे अइ उसित्रिरा हा हेमा थादोने हेमा 아이고 이마 부부동바 낭나 아이기 헬로이 샤겐비부 아이기 펌덕이 문키버니 까다이 아이기 헬로이 샤겐비디 까다이 इस आइगी हेलो सगेन भी काइना चलोन है हेलो सगेन भी तो आइगी नी ने मादी आइगल लोंगतुना उमंगत नोआइना लेमिनरी मिबनी नतै म थरोना ने ओ खाइबदेगी आइगी मतौ लेबी तो आई थादोक्तुना चख्रिबनी ने ओ थोकना नुसीबनी दा इस कयादा ngamiनो yengoni se aina wat khaiduna heloi duga maga kaina bani haini ne se masi makoki masam ka che loina phoida lage dai nang ke tharo nang bu tongnun he masi nupi fujallu ite matharo fujallu masigi ta thabause machin yam thirabani fujallu हाय थारो तोकलो यारे ने नोइबो नोइ लायेंग ना बहो ना बदा आई ओइ ना गाव गदरब माले ए से अस्वाइदने अमुक त हंडोक लगा लयु हेलो इशकेन बिदि आइगिनी मपो खुदिंग तोनाव आइगी ओइगदोरिबनी सोय ओइरोय हेलो सगेन भी तो आइगिनी आइगी मतौ लेगिनी नत्ते सुगत नत्ते सकेन बिदु आइगिनी नत्ते आइगिनी मेया खंग्रतो मतौ लेबिदि आइगिन हारगा खंग्रा या नंगुबा खोंबी जाउना हेलोय सकेन बि लौबना टिक नत्ते सक फजब तोनाव आइने लौगदबनी इया ताउइ से येंगोने से गुड हिसाबी दुकिनी ने मखोइना फुनरिबसे फरे हौजिक के असेंग मदु खंगहन लगे हाय लमहेन बसा खनब लेपुने है कदाई आइगी मिंगसेल रुपिरउ हाय तोनाव थंबौ नखोय अनि मिंगसेल सिदा येंगुसे हौजिकती नखोय अनि वाखल तारब्रा ताजरे पुपु तोंबा अइखोय वाखन ताजरे आइसु वाखल ताजरे पुपु तोंबा थारो ओ पुफबी नंबु साक लोइद्रिबरो आइदि चाक लामबना याद्रे हे थारो नंग अदमान कपनु से नंगना कपसी उरगा आइगी थमुइ से काइरेने थारो इस येंगुने से मागी नुपाना वाखल तारक पसिदा मबुकनिंग नुंसीदनगा कबलिने से हाय मेमा करिगिनो नंगना मुकब खलक लेपसिना इसा थरोना हराउबसी उबदा ऐसु पुकनिंग नुंसिरइबनिने अइखोय लेकाइगी मिसिंगजे
ꯐꯅ ꯑꯗꯨꯝ ꯌꯦꯡꯕ ꯅꯨꯡꯉꯥꯏꯔꯤ ꯇꯣꯅꯥꯎ ꯑꯩꯈꯣꯏꯗꯧꯅ ꯋꯥꯈꯜ ꯇꯥꯕ ꯃꯤ ꯉꯥꯛꯇ ꯑꯣꯏꯔꯗꯤ ꯐꯗꯧꯕ ꯀꯥꯟꯅꯗꯦ ꯌꯦꯟꯒꯨꯝꯕ ꯈꯔ ꯍꯨꯔꯥꯜꯂꯨꯈꯤꯒꯦ ꯇꯥ ꯊꯝꯕꯧ ꯏꯇꯩꯃ ꯊꯔꯣꯒ ꯅꯈꯣꯏ ꯑꯅꯤ ꯑꯣꯟꯁꯤꯟꯅꯗꯨꯅ ꯀꯥꯞꯅꯍꯧꯔꯣꯍꯦ ꯑꯁꯤꯡꯕ ꯑꯩꯈꯣꯏꯗꯤ ꯃꯇꯝ ꯃꯥꯡꯍꯟꯕ ꯌꯥꯗꯦ ꯌꯦꯟ ꯈꯔ ꯍꯨꯔꯥꯜꯂꯨꯈꯤꯒꯦ ꯃꯁꯤ ꯌꯦꯡꯉꯨꯅꯤꯁꯦ ꯃꯃꯥꯏꯁꯤ ꯏꯀꯥꯏꯕ ꯑꯣꯟꯊꯣꯛꯅ ꯈꯪꯈꯤꯗ꯭ꯔꯕ ꯅꯪ ꯑꯩꯒꯤ ꯈꯣꯡꯄꯥꯛꯇꯣ ꯈꯪꯉꯤꯗꯅ ꯑꯃꯨꯛꯀ ꯀꯥꯎꯔꯛꯎꯔꯣ ꯆꯠꯂꯦ ꯑꯩ ꯆꯠꯂꯦꯍꯦ ꯍꯧꯖꯤꯛꯇꯤ ꯀꯌꯥꯗ ꯅꯨꯡꯉꯥꯏꯔꯤꯁꯦ ꯈꯨꯜ ꯑꯁꯤꯗ ꯍꯦꯂꯣꯏ ꯍꯤꯡꯆꯥꯕꯤꯁꯨ ꯂꯩꯇ꯭ꯔꯦ ꯊꯝꯕꯧꯒ ꯇꯣꯝꯅꯥꯎꯒꯁꯨ ꯉꯥꯎꯕ ꯐꯔꯦ ꯄꯨꯝꯅꯃꯛ ꯑꯁꯦ ꯄꯨꯄꯨ ꯇꯣꯝꯕꯒꯤ ꯇꯧꯕꯤꯃꯜ ꯉꯥꯛꯇꯅꯤ ꯃꯥꯅꯤ ꯑꯉꯧ ꯄꯨꯄꯨ ꯇꯣꯝꯕꯅ ꯑꯩꯈꯣꯏꯒꯤ ꯈꯨꯟꯖꯥꯁꯤꯡꯁꯦ ꯂꯣꯏꯅ ꯅꯨꯡꯁꯤꯕꯅꯤ ꯃꯍꯥꯛ ꯂꯩꯔꯝꯗ꯭ꯔꯕꯗꯤ ꯉꯁꯤ ꯑꯩꯈꯣꯏ ꯌꯥꯝꯅ ꯋꯥꯔꯝꯒꯅꯤ ꯑꯉꯧ ꯉꯝꯕ ꯄꯨꯄꯨ ꯇꯣꯝꯕꯒꯤ ꯚꯨꯠꯅ ꯂꯩꯔꯤꯕ ꯐꯥꯎꯕꯗꯤ ꯈꯨꯟ ꯑꯁꯤꯗ ꯐꯠꯇꯕ ꯑꯃꯠꯇ ꯊꯣꯛꯍꯜꯂꯣꯏꯀꯣ ꯑꯗꯣ ꯍꯦꯂꯣꯏ ꯁꯛꯌꯦꯟꯕꯤ ꯃꯇꯧ ꯂꯩꯕꯤꯗꯣ ꯅꯨꯡꯗꯤ ꯅꯨꯡꯁꯤꯕꯅꯤꯍꯦ ꯀꯔꯤ ꯍꯥꯏꯕ